ꯐꯤꯇꯅꯥꯇꯅ ꯊꯜꯂꯕ ꯃꯇꯝ, ꯃꯥꯏꯀꯩ ꯈꯨꯗꯤꯡꯃꯛ ꯑꯁꯤ ꯒꯨꯅꯥꯍꯇꯅ ꯊꯜꯂꯕ ꯃꯇꯝ ꯑꯁꯤꯗ, ꯑꯁꯤꯒꯨꯝꯂꯕ ꯃꯇꯝ ꯑꯁꯤꯒꯤ ꯈꯨꯗꯣꯡꯆꯥꯕ ꯇꯥꯟꯖꯥꯗꯨ ꯂꯧꯔꯒ ꯏꯁꯥ ꯏꯁꯥꯁꯦ ꯆꯨꯝꯖꯍꯧꯕ ꯑꯃꯗꯤ ꯑꯜꯂꯥꯍꯒ ꯅꯛꯁꯤꯟꯅꯍꯧꯕꯒꯤ ꯄꯥꯡꯒꯜ ꯄꯨꯊꯣꯛꯄꯤꯅꯕ ꯑꯣꯏꯁꯅꯨ꯫ ꯅꯨꯡꯁꯤꯔꯕ ꯏꯆꯤꯜ ꯏꯅꯥꯎꯁꯤꯡ, ꯑꯩꯈꯣꯏ ꯈꯨꯗꯤꯡꯃꯛꯅ ꯈꯪꯂꯤꯕꯅꯤ ꯑꯩꯈꯣꯏꯁꯤ ꯇꯥꯏꯕꯪꯄꯥꯟ ꯑꯁꯤꯗ ꯀꯔꯤꯒꯤ ꯂꯥꯛꯂꯤꯕꯅꯣ ꯍꯥꯏꯕꯁꯤ꯫ ꯑꯗꯨꯕꯨ ꯀꯌꯥꯃꯠ ꯅꯛꯁꯤꯜꯂꯛꯂꯦ ꯃꯇꯥꯒꯨꯝ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯑꯁꯨꯝ ꯑꯁꯨꯝ ꯂꯥꯞꯊꯣꯔꯛꯄ, ꯃꯁꯤꯒꯤ ꯃꯔꯝꯗꯒꯤ ꯑꯩꯈꯣꯏꯗ ꯑꯁꯣꯟꯕ ꯀꯌꯥ, ꯍꯟꯊꯕ ꯀꯌꯥ ꯑꯃꯗꯤ ꯑꯩꯈꯣꯏꯒꯤ ꯏꯃꯥꯟ ꯑꯁꯦ ꯁꯣꯟꯃꯟꯈꯤꯕ ꯃꯔꯝꯗꯒꯤ ꯀꯔꯝꯕ ꯊꯥꯛꯇ ꯂꯩꯔꯤꯕꯅꯣ, ꯃꯣꯃꯤꯟ ꯑꯣꯏꯔꯤꯕ꯭ꯔꯥ, ꯃꯨꯁꯜꯃꯥꯟ ꯑꯣꯏꯔꯤꯕ꯭ꯔꯥ ꯍꯥꯏꯕ ꯃꯊꯣꯡ ꯃꯔꯝ ꯈꯪꯗ꯭ꯔꯕꯅꯤ꯫ ꯃꯔꯝꯗꯤ ꯃꯃꯥꯡꯉꯩꯗ ꯒꯨꯅꯥꯍ ꯑꯃ ꯇꯧꯔꯨꯕ ꯃꯇꯝꯗ ꯀꯅꯥꯒꯨꯝꯕꯅ ꯃꯥꯅ ꯁꯣꯏꯔꯨꯕ ꯇꯥꯔꯕ, ꯂꯥꯜꯂꯨꯕ ꯇꯥꯔꯒꯗꯤ, ꯈꯨꯗꯝ ꯑꯣꯏꯅ ꯀꯅꯥꯒꯨꯝꯕꯅ ꯅꯃꯥꯖ ꯃꯇꯝ ꯑꯃ ꯁꯣꯏꯗꯅ ꯇꯥꯟꯊꯣꯛꯈ꯭ꯔꯦ ꯃꯉꯣꯟꯗꯒꯤ, ꯑꯗꯨ ꯑꯣꯏꯔꯕꯗꯤ ꯃꯗꯨꯒꯤ ꯃꯩꯆꯥꯛꯁꯤꯗ ꯃꯍꯥꯛꯉꯣꯟꯗ ꯃꯥꯒꯤꯗꯃꯛꯇ ꯇꯥꯏꯕꯪꯄꯥꯟꯁꯤꯗ ꯂꯩꯔꯝꯕ ꯈꯨꯗꯤꯡꯃꯛ ꯑꯁꯤ ꯃꯉꯣꯟꯗꯒꯤ ꯃꯨꯟꯕꯤꯈ꯭ꯔꯕꯒꯨꯝ, ꯃꯉꯣꯟꯗꯒꯤ ꯂꯥꯛꯂꯒ ꯄꯨꯕꯤꯈ꯭ꯔꯕꯒꯨꯝ ꯑꯣꯏꯔꯦ꯫ ꯑꯗꯨꯕꯨ ꯍꯧꯖꯤꯛꯇꯤ ꯀꯔꯤꯅꯣ, ꯑꯩꯈꯣꯏꯅ ꯒꯨꯅꯥꯁꯤ ꯃꯁꯤꯡ ꯌꯥꯝꯃꯟꯈꯤꯗꯅ ꯑꯌꯨꯛꯇ ꯅꯨꯡꯊꯤꯜꯗ ꯏꯇꯣꯝꯇ ꯂꯩꯔꯕꯁꯨ ꯈꯨꯕꯥꯛꯀꯤ ꯃꯇꯦꯡꯗꯒꯤ, ꯃꯣꯕꯥꯏꯜꯒꯤ ꯃꯇꯦꯡꯗꯒꯤ, ꯋꯥꯈꯜꯒꯤ ꯃꯇꯦꯡꯗꯒꯤ ꯒꯨꯅꯥꯁꯤ ꯑꯁꯨꯝ ꯑꯁꯨꯝ ꯇꯧꯃꯟꯈꯤꯗꯅ, ꯇꯧꯃꯟꯈꯤꯗꯅ ꯑꯆꯧ ꯑꯆꯧꯕ ꯒꯨꯅꯥꯁꯤ ꯇꯧꯔꯕ ꯃꯇꯨꯡꯗ ꯐꯥꯎꯕ ꯑꯩꯈꯣꯏꯒꯤ ꯊꯃꯣꯏꯗ ꯑꯀꯤꯕ ꯅꯨꯡꯁꯤꯕꯁꯦ ꯑꯃꯐꯥꯎꯕ ꯐꯥꯎꯕ ꯉꯝꯗ꯭ꯔꯦ꯫ ꯍꯥꯏꯔꯤꯕ ꯐꯤꯕꯝꯁꯤꯗ ꯑꯩꯈꯣꯏꯅ ꯑꯜꯂꯥꯍꯒꯤ ꯃꯅꯥꯛꯇ ꯆꯠꯂꯒ ꯀꯔꯝꯍꯥꯏꯅꯅꯣ ꯑꯜꯂꯥꯍꯒꯤ ꯃꯃꯥꯡꯗ ꯑꯩꯈꯣꯏꯅ ꯂꯦꯞꯂꯒꯗꯧꯔꯤꯕ? ꯑꯗꯨꯅ ꯑꯩꯈꯣꯏꯅ ꯄꯨꯟꯁꯤꯒꯤ ꯑꯇꯣꯞ ꯑꯇꯣꯞꯄ ꯇꯥꯏꯕꯪꯄꯥꯟ ꯑꯁꯤꯗ ꯑꯩꯈꯣꯏꯅ ꯀꯥꯔꯣꯕꯥꯔꯒꯤ ꯍꯤꯔꯝꯁꯤꯡꯗ, ꯑꯃ ꯑꯃꯗ, ꯑꯦꯖꯨꯀꯦꯁꯟꯒꯤ ꯍꯤꯔꯝꯗ, ꯂꯥꯏꯔꯤꯛ ꯂꯥꯏꯁꯨ ꯇꯝꯕꯗ ꯑꯩꯈꯣꯏꯅ ꯆꯥꯎꯈꯠꯅꯕꯒꯤꯗꯃꯛꯇ ꯅꯤꯇꯤ ꯅꯤꯌꯝꯁꯤꯡ ꯊꯤꯅꯔꯤꯗꯅ, ꯑꯩꯅ ꯆꯠꯂꯤꯕ ꯂꯝꯕꯤꯗꯨ ꯃꯨꯟꯅ ꯚꯥꯞ ꯇꯥꯅꯕ ꯍꯣꯠꯅꯔꯤꯑꯕ ꯑꯩꯈꯣꯏ ꯏꯟꯁꯥꯟ ꯃꯤꯑꯣꯏꯕ ꯈꯨꯗꯤꯡꯃꯛꯅ꯫ ꯑꯁꯨꯃꯥꯏꯅ ꯇꯧꯗꯅ ꯑꯩꯈꯣꯏꯅ ꯑꯩꯒꯤ ꯏꯃꯥꯟ ꯑꯁꯤꯁꯨ ꯂꯦꯡꯗꯅ ꯂꯩꯅꯕ ꯑꯃꯗꯤ ꯍꯦꯟꯒꯠꯅꯕꯒꯤꯗꯃꯛꯇ, ꯊꯥꯛ ꯋꯥꯡꯕ ꯏꯃꯥꯟ ꯑꯃ ꯑꯣꯏꯅꯕꯒꯤꯗꯃꯛꯇ, ꯑꯜꯂꯥꯍꯅ ꯌꯥꯕꯤꯕ ꯑꯗꯨꯒꯨꯝꯂꯕ ꯏꯃꯥꯟ ꯌꯥꯎꯕ ꯊꯃꯣꯏ ꯑꯗꯨ ꯑꯣꯏꯅꯕꯒꯤꯗꯃꯛꯇ, ꯃꯁꯤꯒꯤꯗꯃꯛꯇꯁꯨ ꯑꯩꯈꯣꯏꯅ ꯍꯣꯠꯅꯐꯝ ꯊꯣꯛꯏ꯫ ꯑꯜꯂꯥꯍꯒꯤ ꯑꯍꯀꯥꯝꯁꯤꯡ, ꯑꯗꯨꯒ ꯑꯜꯂꯥꯍꯅ ꯑꯩꯈꯣꯏꯗ ꯄꯥꯎꯇꯥꯛ ꯄꯤꯕꯤꯔꯤꯕꯁꯤꯡ ꯑꯁꯦ, ꯃꯁꯤꯕꯨꯁꯨ ꯑꯩꯈꯣꯏꯅ ꯚꯥꯞ ꯇꯥꯐꯝ ꯊꯣꯛꯑꯦꯕ꯫